ꯅꯨꯃꯤꯗꯥꯡꯒꯤ ꯃꯇꯝꯅꯤ ꯃꯃꯥ ꯃꯆꯥ ꯑꯍꯨꯝꯗꯨ ꯄꯨꯟꯅ ꯆꯥꯛ ꯆꯥꯔꯤ ꯊꯥꯔꯣꯅ ꯏꯕꯨꯡꯉꯣ ꯏꯃꯧ ꯑꯔꯨꯕꯤꯗꯨ ꯂꯥꯛꯈꯤꯗ꯭ꯔꯦꯅꯦ ꯅꯪꯕꯨ ꯀꯔꯤꯒꯤ ꯆꯩꯕꯤꯔꯨꯔꯤꯕꯅꯣ ꯏꯉꯥꯎ ꯉꯥꯎꯖꯕꯅꯤꯅꯦ ꯚꯤꯛꯇꯔꯅ ꯏꯃꯥ ꯑꯩꯁꯨ ꯃꯉꯣꯟꯗ ꯆꯩꯅꯤꯡꯗꯅ ꯆꯩꯕ ꯅꯠꯇꯦ ꯏꯀꯥꯏꯕꯒꯤꯅꯦ ꯏꯃꯥ ꯍꯌꯦꯡ ꯆꯠꯂꯒ ꯑꯃꯨꯛꯇ ꯊꯦꯝꯕꯤꯌꯨ ꯔꯤꯌꯥꯅꯥꯅ ꯅꯨꯄꯤꯅꯤ ꯀꯥꯏꯅ ꯐꯕꯨꯗꯤ ꯐꯖꯩ ꯍꯥꯏꯕꯨ ꯃꯁꯛ ꯈꯨꯀꯦꯡꯗꯣ ꯑꯁ ꯑꯩ ꯌꯥꯝ ꯍꯩꯅꯗꯦꯗ ꯑꯔꯨꯕꯤꯗꯣ ꯍꯩ ꯃꯦꯠꯂꯒ ꯆꯥꯅꯤꯅ ꯇꯧꯔꯝꯕꯅꯦ ꯑꯩꯅ ꯈꯥꯝꯕ ꯌꯥꯗ ꯀꯞꯂꯒ ꯑꯗꯨꯝ ꯆꯠꯈ꯭ꯔꯤꯅꯦ ꯊꯥꯔꯣꯅ ꯀꯅꯥꯅꯗꯤ ꯅꯨꯡꯉꯥꯏꯅꯦ ꯍꯣꯏ ꯍꯣꯏ ꯏꯃꯥ ꯍꯌꯦꯡ ꯆꯠꯂꯒ ꯊꯦꯝꯂꯨꯔꯒꯦ ꯚꯤꯛꯇꯔꯅ ꯍꯣꯏ ꯏꯃꯥ ꯔꯤꯌꯥꯅꯥꯅ ꯀꯩꯒꯤ ꯃꯥꯅ ꯆꯠꯇꯣꯏꯅꯣ ꯑꯩꯈꯣꯏ ꯇꯥꯃꯣꯅ ꯆꯠꯇꯧ ꯅꯠꯇ꯭ꯔꯣ ꯃꯥꯅ ꯆꯩꯕꯒꯤ ꯚꯤꯛꯇꯔꯅ ꯑꯣ ꯅꯪ ꯑꯃꯨꯛ ꯍꯧꯔꯛꯑꯕ ꯑꯁꯨꯝꯅ ꯆꯥꯛ ꯇꯣꯛꯂꯕ ꯃꯇꯨꯡ ꯃꯥꯒꯤ ꯀꯥꯗ ꯇꯨꯝꯕ ꯆꯪꯅꯔꯝꯃꯤ ꯚꯤꯛꯇꯔꯁꯨ ꯃꯥꯒꯤ ꯀꯥꯗ ꯇꯨꯝꯕ ꯆꯪꯂꯛꯇꯨꯅ ꯋꯥꯈꯜ ꯃꯆꯥ ꯃꯆꯥ ꯈꯔ ꯈꯜꯂꯤꯕꯅꯤ ꯑꯃꯔꯣꯝꯗꯅ ꯁꯛꯍꯦꯟꯕꯤ ꯑꯃꯔꯣꯝꯗꯅ ꯑꯔꯨꯕꯤ ꯑꯗꯨꯕꯨ ꯑꯔꯨꯕꯤꯗ ꯐꯥꯎꯔꯤꯕ ꯅꯨꯡꯁꯤꯕꯅ ꯃꯤꯅꯨꯡꯁꯤꯅꯤ ꯑꯗꯨꯒ ꯁꯛꯍꯦꯟꯕꯤꯗ ꯐꯥꯎꯔꯤꯕ ꯅꯨꯡꯁꯤꯕꯅ ꯊꯃꯣꯏꯒꯤ ꯅꯨꯡꯁꯤꯕꯅꯤ ꯂꯨꯗ ꯂꯨꯁꯤꯜꯂꯛꯂꯕꯗꯤ ꯚꯤꯛꯇꯔꯒꯤ ꯑꯋꯥꯕꯗ ꯁꯤꯌꯔ ꯇꯧꯕꯁꯤ ꯑꯔꯨꯕꯤꯗ ꯑꯣꯏꯔꯝꯕꯅꯤ ꯑꯗꯨꯕꯨ ꯉꯁꯤꯅ ꯑꯔꯨꯕꯤꯒꯤꯗꯃꯛꯇ ꯃꯥꯅ ꯋꯥꯔꯛꯂꯕ ꯃꯇꯝ ꯑꯁꯤꯗꯗꯤ ꯀꯅꯥꯅꯁꯨ ꯍꯥꯏꯐꯝ ꯇꯥꯐꯝ ꯂꯩꯇ꯭ꯔꯦ ꯚꯤꯛꯇꯔꯅ ꯐꯣꯟ ꯍꯟꯖꯟ ꯍꯟꯖꯟ ꯇꯧꯔꯕꯁꯨ ꯄꯥꯏꯔꯛꯈꯤꯗ꯭ꯔꯦ SMS ꯁꯨ ꯌꯦꯡꯈꯤꯗ꯭ꯔꯦ ꯁ꯭ꯇꯦꯇꯁꯁꯨ ꯌꯦꯡꯈꯤꯗ꯭ꯔꯦ ꯑꯣꯟꯂꯥꯏꯟ ꯂꯩꯕꯁꯨ ꯎꯈꯤꯗ꯭ꯔꯦ ꯚꯤꯛꯇꯔ ꯃꯊꯟꯇ ꯑꯃꯨꯛ ꯍꯥꯏꯖꯩ ꯅꯪꯒꯤꯗꯣ ꯑꯩꯉꯣꯟꯗ ꯁꯥꯎꯔꯤꯅꯦꯕ ꯑꯩꯁꯦ ꯅꯪꯒꯤ ꯄꯨꯟꯁꯤ ꯆꯨꯞꯄꯒꯤ ꯑꯣꯏꯅ ꯂꯦꯞꯄꯒ ꯌꯥꯔꯝꯂꯕꯗꯤ ꯅꯪꯕꯨ ꯏꯊꯥꯅꯨꯡꯗ ꯆꯦꯠꯅ ꯀꯣꯟꯁꯤꯜꯂꯒ ꯅꯨꯡꯁꯤꯅ ꯊꯦꯝꯂꯝꯒꯗꯕꯅꯤ ꯑꯗꯨꯕꯨ ꯅꯣꯡꯗꯝꯕ ꯃꯥꯅ ꯅꯪꯒꯤ ꯃꯔꯛꯇ ꯃꯤꯠꯅ ꯎꯕ ꯉꯝꯗ꯭ꯔꯕ ꯑꯆꯧꯕ ꯄꯜ ꯑꯃꯅ ꯊꯠꯈꯤꯗꯨꯅ ꯉꯁꯤꯗꯤ ꯅꯨꯄꯥ ꯑꯣꯏꯖꯔꯕꯁꯨ ꯄꯥꯡꯒꯜ ꯊꯧꯗ꯭ꯔꯦ ꯑꯔꯨꯕꯤ ꯅꯪ ꯑꯩꯕꯨ ꯋꯥꯔꯧꯒꯅꯨꯀꯣ ꯂꯣꯏꯈ꯭ꯔꯦ ꯍꯧꯈ꯭ꯔꯦ ꯑꯍꯤꯡꯒꯤ ꯑꯃꯝꯕꯁꯨ ꯀꯣꯔꯧꯊꯛꯀꯤ ꯑꯉꯥꯟꯕꯅ ꯃꯍꯨꯠ ꯁꯤꯟꯈꯤꯗꯨꯅ ꯇꯥꯏꯕꯪ ꯃꯤꯑꯣꯏ ꯄꯨꯝꯅꯃꯛ ꯃꯥꯒꯤ ꯁꯤꯟꯊꯥ ꯄꯥꯡꯅꯔꯤ ꯑꯔꯨꯕꯤꯁꯨ ꯃꯥꯒꯤ ꯈ꯭ꯋꯥꯡꯒꯤ ꯃꯌꯦꯛ ꯅꯥꯏꯕꯗꯨ ꯁꯥꯗꯨꯅ ꯂꯩꯔꯤꯕꯅꯤ ꯇꯨꯡꯂꯣꯝꯗꯒꯤ ꯀꯧꯔꯛꯏ ꯏꯕꯦꯝꯃ ꯑꯔꯨꯕꯤ ꯑꯔꯨꯕꯤ ꯃꯥꯏꯗꯨ ꯁꯠ ꯂꯩꯊꯣꯛꯇꯨꯅ ꯌꯦꯡꯉꯛꯏ ꯑꯗꯨꯒ ꯃꯣꯃꯣ ꯅꯣꯛꯄꯒ ꯃꯥꯏꯊꯣꯡꯒ ꯂꯣꯏꯅꯅ ꯑꯩꯃ ꯏꯅꯦ ꯂꯥꯛꯑꯣ ꯀꯥꯈꯠꯂꯛꯑꯣ ꯑꯗꯨ ꯍꯥꯏꯔꯒ ꯃꯥꯁꯨ ꯑꯃꯨꯛ ꯇꯞꯅ ꯍꯧꯒꯠꯂꯛꯏ ꯊꯥꯔꯣꯅ ꯌꯥꯔꯦꯗ ꯏꯅꯦꯅꯦ ꯁꯤꯗ ꯁꯨꯝ ꯐꯝꯂꯒꯦ ꯅꯃꯥꯗꯤ ꯀꯗꯥꯏꯗ ꯆꯠꯈ꯭ꯔꯦ ꯑꯔꯨꯕꯤꯅ ꯍꯧꯖꯤꯛꯇ ꯂꯩꯔꯝꯕꯅꯦ ꯑꯗꯨ ꯏꯅꯦ ꯆꯥ ꯂꯣꯜꯂꯨꯈꯤꯒꯦ ꯉꯥꯏꯍꯥꯛꯇꯪ ꯐꯝꯂꯝꯈꯣꯀꯣ ꯊꯥꯔꯣꯅ ꯌꯥꯔꯦ ꯀꯔꯤꯒꯤ ꯆꯥꯅꯣ ꯏꯃꯧ ꯂꯥꯛꯈꯤꯗ꯭ꯔꯦꯅ ꯀꯩꯗꯧꯔꯕꯅꯣ ꯈꯟꯗꯨꯅ ꯂꯥꯛꯄꯅꯤ ꯑꯗꯣ ꯅꯪꯕꯨ ꯁꯪꯒꯗ꯭ꯔꯣ ꯍꯧꯖꯤꯛꯄꯣ ꯑꯔꯨꯕꯤꯅ ꯀꯩ ꯂꯩꯔꯒꯦꯅꯦ ꯊꯥꯔꯣꯅ ꯏꯆꯥꯇꯣꯝꯕꯤꯗꯨꯁꯨ ꯃꯁꯥ ꯉꯝꯍꯧꯗꯦ ꯉꯔꯥꯡꯗꯤ ꯀꯩꯁꯨ ꯇꯧꯗꯕꯅꯤ ꯑꯗꯣ ꯍꯧꯖꯤꯛ ꯑꯌꯨꯛꯇꯤ ꯃꯁꯥꯗꯣ ꯃꯀꯣꯛ ꯉꯥꯎꯏ ꯆꯤꯛꯏ ꯍꯥꯏꯗꯅ ꯇꯧꯔꯒ ꯂꯩꯍꯧꯔꯤꯌꯦ ꯅꯪ ꯌꯥꯔꯒꯗꯤ ꯏꯅꯦ ꯍꯣꯏ ꯐꯥꯎꯗ ꯆꯠꯂꯨꯁꯤꯔꯣ ꯑꯔꯨꯕꯤ ꯋꯥꯈꯜ ꯉꯥꯏꯍꯥꯛ ꯈꯜꯂꯒ ꯇꯞꯅ ꯍꯣꯏ ꯏꯅꯦ ꯆꯠꯂꯨꯔꯁꯤ ꯀꯣꯝꯕꯤꯔꯩꯁꯨ ꯊꯔꯣ ꯎꯕꯗ ꯍꯔꯥꯎꯅ ꯀꯧꯔꯛꯏ ꯑꯩꯃ ꯏꯆꯦ ꯀꯗꯣꯝꯗ ꯆꯠꯂꯨꯕꯅꯣ ꯁꯤꯗ ꯁꯨꯝ ꯂꯥꯛꯄ꯭ꯔꯣ ꯊꯔꯣꯅ ꯅꯆꯥꯅꯨꯄꯤꯁꯦ ꯑꯩꯈꯣꯏ ꯐꯥꯎꯗ ꯆꯠꯂꯨꯒꯦ ꯍꯥꯏꯕꯕꯨ ꯀꯔꯤ ꯊꯕꯛ ꯑꯆꯤꯟꯕ ꯂꯩꯒꯦ ꯅꯣꯏꯕꯣ ꯀꯣꯝꯕꯤꯔꯩꯅ ꯏꯍꯦ ꯑꯣꯟꯊꯣꯛꯄ ꯋꯥꯕꯨ ꯍꯥꯏꯕꯤꯔꯦꯗ ꯏꯆꯦ ꯀꯔꯤꯒꯤ ꯌꯥꯔꯣꯏꯗꯣꯏꯅꯣ ꯑꯩꯒꯤ ꯏꯆꯥꯁꯦ ꯏꯆꯦꯒꯤꯁꯨ ꯏꯆꯥꯅꯤ ꯊꯔꯣꯅ ꯏꯅꯥꯎꯒꯤ ꯋꯥꯁꯦ ꯇꯥꯕꯗꯅꯦ ꯄꯨꯡꯄꯦꯟ ꯍꯦꯛ ꯄꯦꯜꯂꯦ ꯑꯔꯨꯕꯤ ꯂꯥꯛꯑꯣ ꯏꯅꯦꯒ ꯆꯠꯂꯁꯤ ꯑꯁꯨꯝꯅ ꯊꯔꯣꯒ ꯑꯔꯨꯕꯤꯒꯗꯨ ꯉꯥꯏꯍꯥꯛꯀꯤ ꯃꯇꯨꯡ ꯃꯌꯨꯝ ꯌꯧꯔꯛꯇꯨꯅ ꯊꯔꯣꯅ ꯏꯕꯦꯝꯃꯗꯣ ꯃꯇꯣꯝꯗ ꯂꯩꯔꯝꯂꯅꯤ ꯃꯥꯒꯤ ꯀꯥꯗ ꯆꯪꯉꯣ ꯑꯔꯨꯕꯤꯅ ꯑꯍꯣꯏ ꯏꯅꯦ ꯊꯔꯣꯁꯨ ꯄꯨꯟꯅ ꯆꯪꯃꯤꯟꯅꯔꯛꯇꯨꯅ ꯔꯤꯌꯥꯅꯥꯕꯨ ꯇꯞꯅ ꯀꯧꯏ ꯏꯆꯥꯇꯣꯝꯕꯤ ꯅꯪꯕꯨ ꯇꯥꯕ꯭ꯔꯣ ꯑꯔꯨꯕꯤꯁꯨ ꯂꯥꯛꯑꯦ ꯅꯃꯤꯠꯁꯦ ꯁꯤꯡꯉꯨꯁꯦ ꯔꯤꯌꯥꯅꯥ ꯃꯃꯤꯠꯇꯨ ꯇꯞꯅ ꯄꯥꯡꯂꯒ ꯌꯦꯡꯂꯛꯏ ꯑꯔꯨꯕꯤ ꯔꯤꯌꯥꯅꯥꯒꯤ ꯃꯅꯥꯛꯇ ꯇꯞꯅ ꯐꯝꯊꯔꯒ ꯀꯃꯥꯏꯅ ꯇꯧꯔꯤꯅꯣ ꯍꯧꯖꯤꯛꯄꯨ ꯈꯔ ꯐꯔꯕꯣ ꯔꯤꯌꯥꯅꯥꯅ ꯐꯔꯦ ꯍꯤꯡꯆꯥꯕꯤ ꯅꯪ ꯅꯍꯥꯟꯈꯩ ꯂꯥꯛꯇ꯭ꯔꯤ ꯀꯩꯒꯤꯅꯣ ꯑꯩ ꯀꯌꯥꯝ ꯅꯨꯡꯉꯥꯏꯇꯦ ꯈꯪꯕ꯭ꯔꯥ ꯑꯔꯨꯕꯤ ꯀꯗꯣꯝꯗꯒꯤ ꯍꯧꯔꯛꯈꯤꯕ ꯄꯤꯔꯥꯡꯅꯣ ꯈꯪꯍꯧꯗꯦ ꯔꯤꯌꯥꯅꯥꯒꯤ ꯋꯥꯍꯩꯗꯨ ꯇꯥꯕꯗ ꯃꯤꯠꯂꯨ ꯅꯥꯄꯣꯝ ꯑꯅꯤꯗꯨ ꯄꯤꯅ ꯄꯤꯛ ꯊꯜꯂꯒ ꯇꯞꯅ ꯀꯩꯁꯨ ꯇꯧꯗꯤꯌꯦ
Tharona, Aima, Nambu Kaplabro. Arubi, Mapido Sasa de Tolaga. Kapte Daine. Tharona, Adudi, Nabani Wari Watang House Hanaramko. Inene, Nakogi Jana Karase Muki go. Taro Tokre, Bunja Kara Hokre, Tarosu, Mapangil Humba Malay, Queer Loharam Laga Chakre. Nakana Madana, Victor Diwakandu Inungaitana later Bana, Ahinkaya Masutung Kidrabani, Aduna, Naranga Hinsu, Adumangai. No Ngamfungang Futarapa, Tuntaru Badagi, Hausita Mikap Tola Ibani. Mana Mikap Tolak Bada, Magi Table Matakta, Ayuki breakfast long Nabagi, Tam Libadu Uragli. Badu Bada Karang of Labna Yingi, Aduga Kali. Koidu, Asuk Tanglasibobo, Karamtana Hudorak de Adugo. Asinakarana Tamliba. Akoy Janton Bino Rajala. Atu Kalaga Masu Hogatuna, washroom Damna Jankre. Ma Hauzik Fauba, Arubi Moidala E Habasi, Country Bunny. Kitsandana, Arubi Chakongli. Somdana, Victor Masasing do Paloiraga, Magi Kada Mujanglakuna, Jana Badukara Jaraga, Kaptu Paraga, Jado Muk, Anirak Ahundak Jinglaga, Kichanda Jangla E. Chak Thong Libadu, Madi Machanupi or a way Kanduna Hire. Karino Mito, a city is sent on be breakfast, say, Egikata Tanamine. Arubi Conde, Magi Mato Duna lady, Mamma Susunon on Torak day. Victorna, isn't on beer, Kainana Bang Bronangwa. Arubi Sunkum Conde, Victorna. Oh, Nagnana Pangadi. Adu Haraga, Satang Silaga, Arubi Gimanadu Sat Lady. Arubi Kanglaw Kalaga Hire. No, bro, Sono Jobrakande. Hiraga, Mamma Sat later e. Victor, Arubi Ubada, confirm the Kang and Handolaga. Eh, Nangwere Arubina Mane, Chakrara, Pare Chakragi. Hiraga gets under the Gitoki get away. Victor, Arubi Mamma sub lips laga. I would jalo Haikibro. Arubina, Mitlu and Nida Pirag, Ihorak to the Hire e. I like was that, Tamoyam sounding of me. Ado Rihanna Masangam data, Inena Gobala Bagilak. Kuira, Natang Leraga Hanki. Victor, Arubi Pirang the Uraga, Yamnaitre. Tapna Hire e. Ausupa Waroli bro. Arubina Warode, Kayu Warodeno. Upnama Aikila Bagnani. Victor na Warode Haraga, Bakum to the Kayaba. Arubina Agi Bakum said, Nakai Fawe. Jumbo Jumdra, Kari Yariki Warobe Abohai. Yawe, Yam Yawe. Fare, I tell again. Rianado, Masangam Dabani, Karakut Naying Be, in a hello trifoba. I go on. Arubi, Victor the said young lady, Victor na Kari hiding it. Kaking a moidono. Gum the baggy. Oh, Heidi Gano. Oh, Heidi, Natu Tiru Rohaba. Adu Hiram Laga, Victor do, talk in talk laga, Rihanna Gimanata Zinkre. Victor, Momo no laga. Siwedi, Karafaidana. Arubina Rihanna, Jalori, Jakarasa set up Hosise. Rihanna, Asuna any the Jacksana Batari. Victor Suzanatuna. Isn't Dombia, no book of my Dorino. Rihanna. Go out in it more. Victor na Hospital of Jalushira, Yamnaitra. It's an abayatico. Rihanna bu Jakpija Baloyaga, Amu Hiptali, Aduga, Victorga Arubigadu, Puna Tola e. Wadia met the Haina day. Arubina Jakdu, dining table Matatuda, Tapna Tamlaga, Ate Jana was sing to Amuk Low Ragatami. Victor Su, dining chair to the Famlaga Dumlay. Arubi, Amuk Toki Getawi, Victor na Kaidano. Arubi Kumnam the Bidadum Tokre. Victor na Hera, Jaro Daishu. Adu Hiraga, Fuk Hogatbaga, Arubi do Mujanga e. Victor, Arubi Manata Satsang Silaga. Any go with the Kumju Dogagino. Arubina Jazaro. Victor na Jaro.
ꯑꯔꯨꯕꯤꯅ ꯐꯔꯦ ꯆꯥꯔꯨꯅꯨ ꯑꯩꯁꯨ ꯊꯦꯡꯉꯦ ꯏꯁꯤꯡꯁꯦ ꯁꯥꯍꯟꯕ ꯂꯣꯏꯕꯒ ꯆꯠꯂꯗꯣꯏꯅꯤ ꯚꯤꯛꯇꯔꯅ ꯌꯥꯔꯣꯏ ꯑꯔꯨꯕꯤ ꯚꯤꯛꯇꯔꯗ ꯃꯨꯟꯅ ꯌꯦꯡꯂꯛꯏ ꯚꯤꯛꯇꯔꯁꯨ ꯑꯔꯨꯕꯤꯗ ꯌꯦꯡꯂꯛꯏ ꯑꯅꯤꯗꯨ ꯃꯤꯠꯀ ꯃꯤꯠꯆꯥꯟꯅꯔꯛꯏ ꯋꯥꯍꯩꯅꯗꯤ ꯐꯣꯡꯕ ꯉꯝꯗ꯭ꯔꯦ ꯅꯇꯧꯗꯨꯅꯁꯨ ꯍꯥꯏꯔꯤ ꯅꯪꯅ ꯑꯩ ꯅꯨꯡꯁꯤ ꯏꯇꯧꯁꯤꯅꯁꯨ ꯇꯥꯛꯂꯤ ꯑꯩꯅ ꯅꯪ ꯅꯨꯡꯁꯤ ꯀꯔꯝꯅꯗꯤ ꯐꯣꯡꯂꯁꯤꯒꯦ ꯊꯃꯣꯏꯁꯤꯅ ꯀꯔꯤꯒꯤꯅꯣ ꯑꯁꯨꯛ ꯁꯣꯟꯊꯔꯛꯂꯤꯕ ꯅꯪꯕꯨ ꯎꯖꯕ ꯃꯤꯀꯨꯞꯁꯤꯗ ꯐꯥꯖꯤꯜꯂꯨꯀꯣ ꯍꯦ ꯊꯃꯣꯏ ꯑꯩꯒꯤ ꯊꯃꯣꯏ ꯉꯥꯏꯍꯥꯛꯇꯪ ꯄꯦꯟꯅ ꯌꯦꯡꯖꯒꯦ ꯅꯤꯡꯉꯥꯏ ꯆꯥꯎꯕꯤ ꯑꯩꯒꯤ ꯊꯃꯣꯏꯒꯤ ꯄꯣꯊꯥꯐꯝ ꯋꯥꯈꯜꯒꯤ ꯅꯥꯎꯁꯨꯝ ꯑꯣꯏꯔꯤꯕꯤ ꯄꯟꯊꯨꯡ ꯐꯪꯂꯔꯣꯏꯗꯕꯤ ꯅꯨꯡꯁꯤꯕꯤ ꯃꯍꯥꯛꯀꯤ ꯁꯛꯇꯝꯁꯦ ꯑꯁꯨꯝꯅ ꯑꯅꯤꯗꯨ ꯁꯦꯀꯦꯟ ꯑꯃ ꯑꯅꯤ ꯂꯩꯔꯨꯔꯕ ꯃꯇꯨꯡ ꯑꯔꯨꯕꯤ ꯃꯤꯆꯥꯟꯅꯕ ꯉꯝꯗ꯭ꯔꯗꯨꯅ ꯃꯃꯥꯏꯗꯨ ꯁꯠ ꯂꯩꯊꯣꯛꯈ꯭ꯔꯦ ꯚꯤꯛꯇꯔꯁꯨ ꯍꯧꯖꯤꯛꯇꯗ ꯏꯀꯥꯏꯕ ꯐꯥꯎꯔꯛꯄꯒꯨꯝ ꯃꯤꯠꯌꯦꯡꯗꯨ ꯃꯐꯝ ꯍꯣꯡꯂꯒ ꯇꯞꯅ ꯆꯥꯛ ꯂꯥꯝꯃꯦ ꯑꯔꯨꯕꯤꯅ ꯆꯥꯔꯨꯔꯣ ꯚꯤꯛꯇꯔ ꯃꯣꯃꯣ ꯅꯣꯛꯄ ꯃꯥꯏꯊꯣꯡꯒ ꯂꯣꯏꯅꯅ ꯃꯥꯅ ꯆꯥꯔꯣ ꯍꯥꯏꯁꯨ ꯍꯥꯏꯗꯅ ꯑꯔꯨꯕꯤ ꯍꯧꯖꯤꯛꯇꯗ ꯅꯣꯛꯐꯦꯠ ꯇꯧꯔꯛꯏ ꯑꯗꯨꯒ ꯌꯥꯝ ꯇꯞꯅ ꯑꯉꯥꯡꯅꯤꯅ ꯅꯤꯡꯉꯥꯏ ꯇꯧꯔꯤꯕ